ꯊꯃꯣꯏꯁꯤꯅꯗꯤ ꯅꯪꯕꯨ ꯀꯌꯥꯔꯛ ꯅꯨꯡꯁꯤ ꯍꯥꯏꯈꯤ. ꯆꯤꯟꯕꯥꯜ ꯊꯣꯛꯅꯗꯤ ꯍꯥꯏꯈꯤꯗꯦ. ꯍꯥꯏꯔꯕꯁꯨ ꯅꯐꯝꯗ ꯅꯥꯁꯣꯟ ꯄꯤꯛꯅ ꯍꯥꯏꯈꯤ. ꯍꯥꯏꯔꯁꯨ ꯍꯥꯏꯗꯕ ꯁꯥꯅ ꯑꯗꯨꯃꯛ ꯇꯨꯃꯤꯟꯅ ꯂꯩꯕ ꯅꯇꯧꯗ ꯀꯔꯝꯅ ꯑꯩꯅ ꯅꯨꯡꯁꯤ ꯍꯥꯏꯕ ꯊꯥꯖꯒꯅꯤ? ꯑꯩꯕꯨ ꯑꯗꯨꯛ ꯅꯨꯡꯁꯤꯔꯒ ꯀꯔꯤꯒꯤ ꯑꯩꯕꯨ ꯊꯥꯗꯣꯛꯇꯨꯅ ꯆꯠꯂꯤ? ꯅꯨꯡꯁꯤꯕꯁꯤꯕꯨ ꯍꯣꯡꯗꯣꯛ ꯍꯣꯡꯖꯤꯟ ꯌꯥꯕ ꯄꯣꯠ ꯅꯠꯇꯦ. ꯅꯪꯗꯤ ꯑꯩꯕꯨ ꯅꯨꯡꯁꯤꯕ ꯅꯪꯅ ꯃꯇꯝ ꯀꯨꯏꯅ ꯉꯥꯏꯔꯛꯄ ꯃꯍꯥꯛꯇꯣ ꯐꯪꯂꯦ. ꯍꯥ, ꯀꯗꯥꯏꯗ? ꯃꯥꯅꯗꯤ ꯑꯩꯕꯨ ꯍꯪꯂꯛꯇ꯭ꯔꯣ? ꯅꯨꯡꯁꯤꯕꯒꯤ ꯋꯥꯍꯟꯊꯣꯛ ꯈꯪꯗꯕ ꯑꯩꯗꯤ ꯅꯪꯒ ꯅꯛꯂꯨꯕ ꯀꯥꯟꯅꯗꯦ. ꯑꯩꯗꯤ ꯃꯤꯒꯁꯨ ꯃꯤꯃꯥꯟꯅꯗꯦ. ꯑꯗꯨꯅ ꯑꯩꯒꯤ ꯊꯃꯣꯏꯁꯦ ꯀꯞꯆꯁꯅꯨ ꯃꯗꯨ ꯄꯦꯟꯅ. ꯃꯁꯤꯅ ꯑꯩꯅ ꯅꯪ ꯅꯨꯡꯁꯤꯕꯒꯤ ꯈꯨꯗꯝꯅꯤ ꯍꯥꯏꯅ ꯇꯠꯈ꯭ꯔꯕ ꯏꯕꯥꯅꯤꯒꯤ ꯅꯨꯡꯁꯤꯕꯒꯤ ꯂꯃꯥꯏꯗꯨꯗ ꯏꯔꯝꯂꯒꯦ. ꯗꯥꯆꯧꯕ,